ꯅꯨꯄꯥꯅ ꯑꯅꯟ ꯀꯧꯕꯅꯤ ꯑꯩꯒꯤ ꯃꯤꯡꯅ ꯏꯆꯟ ꯀꯧꯏ ꯑꯩꯒꯤ ꯅꯨꯄꯥꯅꯁꯨ ꯂꯩꯅꯥꯁꯨ ꯂꯩꯕꯅꯤ ꯂꯩꯇ ꯂꯩꯔꯒꯦ ꯆꯤꯡ ꯀꯥꯡꯊꯣꯛꯑꯝ ꯆꯠꯂꯒ ꯆꯤꯡꯗꯨꯗ ꯆꯠꯂꯒ ꯄꯨꯔꯛꯑꯒ ꯊꯣꯜꯂꯒ ꯆꯦꯡ ꯆꯠꯂꯒ ꯆꯥꯔꯤꯅꯦ ꯑꯩꯒꯤ 이자지 ꯀꯅꯥꯗ ꯄꯤꯅꯤ ꯑꯩꯒꯤ ꯅꯨꯄꯥ ꯂꯩꯇ꯭ꯔꯗꯤ चल भी महान तो हाइरो नंग थाना में तो हाइ नंग ngang बदे लौ दुइ जि मी न ngang बन नते कप्तन न ngang तंग हाजिल लगा ने तंग ngang बे मा हाइरो इचन की हाइनिंग बदो हाइरो ꯑꯩꯒꯤ ꯅꯨꯄꯥꯗꯨꯁꯨ ꯊꯤꯕ ꯐꯪꯅꯕ ꯑꯩꯒꯤ ꯈꯨꯠꯇꯁꯤꯗ ꯄꯤꯌꯨꯅꯨ ꯑꯩꯒꯤ ꯏꯁꯥꯒ ꯑꯩꯒ ꯌꯦꯡꯅꯕꯒꯤ ꯂꯝꯕꯤꯁꯨ ꯁꯔꯀꯥꯔꯅ ꯄꯤꯕꯤꯌꯨ ꯑꯩ ꯀꯔꯤ ꯇꯧꯔ ꯍꯤꯡꯉꯗꯣꯏꯅꯣ